ꯑꯦꯟ ꯕꯤꯔꯦꯟ ꯂꯥꯏꯅꯤꯡꯊꯧ ꯁꯅꯥꯃꯍꯤ ꯂꯥꯏꯁꯪꯗ ꯂꯥꯛꯇꯨꯅ ꯊꯧꯅꯤꯈ꯭ꯔꯦ꯫ ꯃꯅꯤꯄꯨꯔꯒꯤ ꯍꯥꯟꯅꯒꯤ ꯆꯤꯐ ꯃꯤꯅꯤꯁꯇꯔ ꯑꯦꯟ ꯕꯤꯔꯦꯟ ꯉꯁꯤ ꯅꯨꯡꯊꯤꯜ ꯍꯌꯦꯡ ꯈꯣꯡꯕꯥꯜ ꯎꯐꯣꯡ ꯌꯨꯝꯐꯝꯗ ꯂꯩꯕ ꯂꯥꯏꯅꯤꯡꯊꯧ ꯁꯅꯥꯃꯍꯤ ꯂꯥꯏꯁꯪꯗ ꯂꯥꯛꯇꯨꯅ ꯏꯃꯥ ꯂꯩꯃꯔꯦꯜ ꯁꯤꯗꯕꯤ ꯑꯃꯗꯤ ꯃꯄꯥꯔꯤ ꯂꯥꯏꯅꯤꯡꯊꯧꯒꯤ ꯁꯅꯥꯃꯍꯤ ꯑꯅꯤꯒꯤ ꯃꯐꯝꯗ ꯊꯧꯅꯤꯖꯕꯒ ꯂꯣꯏꯅꯅ ꯂꯥꯏꯅꯤꯡꯊꯧ ꯁꯅꯥꯃꯍꯤ ꯂꯥꯏꯁꯪꯒꯤ ꯐꯤꯕꯝ ꯌꯦꯡꯁꯤꯟꯈ꯭ꯔꯦ꯫ ꯑꯦꯛꯁ CM ꯈꯣꯡꯆꯠ ꯑꯗꯨꯗ ꯔꯥꯖ꯭ꯌ ꯁꯚꯥꯒꯤ MP ꯅꯤꯡꯊꯧ ꯁꯅꯥꯖꯥꯎꯕ ꯂꯩꯁꯦꯝꯕꯁꯨ ꯂꯣꯏꯅꯔꯛꯈꯤ꯫ ꯕꯤꯔꯦꯟꯒꯤ ꯈꯣꯡꯆꯠ ꯑꯗꯨꯕꯨ ꯂꯥꯏꯅꯤꯡꯊꯧ ꯁꯅꯥꯃꯍꯤ ꯇꯦꯝꯄꯜ ꯕꯣꯔꯗ, LSTBꯒꯤ ꯃꯥꯏꯀꯩꯗꯒꯤ ꯑꯄꯦꯟꯕ ꯐꯣꯡꯗꯣꯛꯈꯤ꯫ ꯄꯟꯕ ꯌꯥꯕꯗꯤ ꯑꯦꯟ ꯕꯤꯔꯦꯟ LSTBꯒꯤ ꯄꯨꯋꯥꯔꯤꯗ ꯁ꯭ꯇꯦꯠꯀꯤ CM ꯑꯃ ꯑꯣꯏꯅ LSTBꯒꯤ ꯑꯍꯥꯟꯕ ꯄ꯭ꯔꯁꯤꯗꯦꯟꯠ ꯑꯣꯏꯈꯤꯕ ꯑꯃꯗꯤ ꯁꯅꯥꯃꯍꯤ ꯂꯥꯏꯅꯤꯡꯒꯤ ꯂꯥꯏꯕꯛ ꯐꯕ ꯆꯥꯎꯊꯣꯛꯆꯅꯤꯡꯉꯥꯏ ꯑꯣꯏꯕ ꯊꯕꯛ ꯊꯧꯔꯝ ꯀꯌꯥ ꯄꯥꯏꯈꯠꯈꯤ ꯂꯨꯆꯤꯡꯕꯅꯤ꯫ ꯃꯍꯥꯛꯀꯤ ꯃꯇꯝꯗ ꯂꯥꯏꯁꯪ ꯑꯁꯤꯒꯤ ꯂꯝ ꯆꯥꯎꯊꯣꯛꯄ, ꯇꯣꯉꯥꯟꯕ ꯄꯇꯥ, ꯇꯣꯉꯥꯟꯕ ꯆꯪꯐꯝ ꯊꯣꯛꯐꯝ ꯁꯦꯝꯂꯝꯈꯤ꯫ ꯂꯣꯏꯅꯅ ꯂꯥꯏꯁꯪ ꯑꯁꯤꯕꯨ ꯃꯁꯛ ꯊꯣꯛꯅ ꯁꯦꯝꯒꯠ ꯁꯥꯒꯠꯂꯝꯈꯤꯕꯅꯤ꯫ ꯇꯣꯇꯦꯜ ꯁꯠꯗꯥꯎꯟꯅ ꯆꯨꯔꯆꯥꯟꯄꯨꯔꯗ ꯑꯀꯥꯏꯕ ꯄꯤꯈ꯭ꯔꯦ꯫ ꯉꯔꯥꯡ ꯁꯦꯀ꯭ꯌꯨꯔꯤꯇꯤ ꯐꯣꯔꯁꯀ ꯈꯨꯠ ꯊꯣꯛꯅꯕ ꯌꯨꯅꯥꯏꯇꯦꯗ ꯀꯨꯀꯤ ꯅꯦꯁꯅꯦꯜ ꯑꯥꯔꯃꯤ, UKNAꯒꯤ ꯀꯦꯗꯔ ꯃꯔꯤ ꯁꯤꯈꯤꯕ ꯊꯧꯗꯣꯛꯀꯤ ꯃꯥꯌꯣꯛꯇ ꯀꯨꯀꯤ ꯂꯨꯞꯁꯤꯡꯅ ꯀꯧꯈꯤꯕ ꯇꯣꯇꯦꯜ ꯁꯠꯗꯥꯎꯟꯅ ꯃꯔꯝ ꯑꯣꯏꯗꯨꯅ ꯉꯔꯥꯡ ꯆꯨꯔꯆꯥꯟꯄꯨꯔ ꯗꯤꯁꯇ꯭ꯔꯤꯛꯀꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈ꯭ꯔꯦ꯫ ꯃꯤꯍꯥꯠ ꯑꯁꯤꯕꯨ ꯌꯥꯅꯤꯡꯗꯕ ꯐꯣꯡꯗꯣꯛꯇꯨꯅ ꯉꯔꯥꯡ ꯀꯨꯀꯤ ꯏꯟꯄꯤ ꯆꯨꯔꯆꯥꯟꯄꯨꯔ, ꯀꯨꯀꯤ ꯆꯤꯐ ꯑꯦꯁꯣꯁꯤꯌꯦꯁꯟ ꯆꯨꯔꯆꯥꯟꯄꯨꯔ, ꯀꯨꯀꯤ ꯋꯨꯃꯦꯟꯁ ꯌꯨꯅꯤꯌꯟ ꯆꯨꯔꯆꯥꯟꯄꯨꯔ, Kuki Women's Organisation for Human Right Churachandpur ꯑꯃꯁꯨꯡ ꯀꯨꯀꯤ ꯁ꯭ꯇꯨꯗꯦꯟꯠ ꯑꯣꯔꯒꯅꯥꯏꯖꯦꯁꯟ ꯆꯨꯔꯆꯥꯟꯄꯨꯔꯅ ꯉꯔꯥꯡ ꯗꯤꯁꯇ꯭ꯔꯤꯛ ꯑꯁꯤꯗ ꯇꯣꯇꯦꯜ ꯁꯠꯗꯥꯎꯟ ꯂꯥꯎꯊꯣꯛꯈꯤꯕꯅꯤ꯫ ꯇꯣꯇꯦꯜ ꯁꯠꯗꯥꯎꯟꯅ ꯃꯔꯝ ꯑꯣꯏꯗꯨꯅ ꯆꯨꯔꯆꯥꯟꯄꯨꯔ ꯗꯤꯁꯇ꯭ꯔꯤꯛ ꯍꯦꯗꯀ꯭ꯋꯥꯔꯇꯔ ꯌꯥꯎꯅ ꯗꯤꯁꯇ꯭ꯔꯤꯛ ꯑꯁꯤꯒꯤ ꯃꯐꯝ ꯑꯌꯥꯝꯕ ꯈꯨꯇꯥꯛ ꯂꯥꯟꯁꯤꯈꯤ꯫ ꯃꯔꯨꯑꯣꯏꯅ ꯂꯂꯣꯟ ꯏꯇꯤꯛꯀꯤ ꯃꯐꯝ ꯑꯃ ꯑꯣꯏꯔꯤꯕ ꯀꯩꯊꯦꯜꯁꯤꯡꯗ ꯀꯩꯊꯦꯜ ꯀꯥꯅꯈꯤꯗꯦ꯫ ꯗꯨꯀꯥꯟ, ꯂꯩꯉꯥꯛꯀꯤ ꯂꯣꯏꯁꯪ ꯑꯃꯁꯨꯡ ꯃꯍꯩ ꯂꯣꯏꯁꯪꯁꯤꯡ ꯊꯣꯡ ꯍꯥꯡꯈꯤꯗꯦ꯫ ꯂꯝꯕꯤꯗ ꯃꯈꯜ ꯑꯃꯠꯇꯒꯤ ꯒꯥꯔꯤꯁꯤꯡ ꯆꯦꯟꯈꯤꯗꯦ꯫ ꯃꯤ ꯆꯠꯄꯒꯤ ꯆꯥꯡ ꯌꯥꯝꯅ ꯅꯦꯝꯈꯤ꯫ ꯇꯣꯇꯦꯜ ꯁꯠꯗꯥꯎꯟꯒꯤ ꯈꯣꯡꯖꯪ ꯑꯁꯤ ꯀꯨꯀꯤꯅ ꯅꯝꯅ ꯇꯥꯕ ꯃꯐꯝꯁꯤꯡꯗ ꯍꯦꯟꯅ ꯃꯃꯤ ꯆꯥꯎꯅ ꯇꯥꯔꯤ, ꯑꯗꯨꯕꯨ ꯖꯧꯃꯤ ꯑꯦꯔꯤꯌꯥꯁꯤꯡꯗꯁꯨ ꯈꯔ ꯀꯣꯝꯊꯣꯛꯄꯒꯨꯝ ꯇꯧꯔꯤ꯫ ꯑꯃꯔꯣꯝꯗ ꯉꯔꯥꯡ ꯏꯟꯗꯤꯌꯟ ꯑꯥꯔꯃꯤ ꯑꯃꯁꯨꯡ ꯑꯁꯥꯝ ꯔꯥꯏꯐꯜꯁꯀꯤ ꯈꯨꯠꯇ ꯂꯩꯈꯤꯗ꯭ꯔꯕ ꯀꯨꯀꯤ ꯃꯤꯂꯤꯇꯦꯟꯠ ꯃꯔꯤꯒꯤ ꯍꯛꯆꯥꯡꯁꯤꯡ ꯍꯧꯖꯤꯛꯁꯨ ꯄꯣꯁꯠꯃꯣꯔꯇꯦꯝ ꯇꯧꯗꯨꯅ ꯗꯤꯁꯇ꯭ꯔꯤꯛ ꯍꯣꯁꯄꯤꯇꯥꯜꯒꯤ ꯃꯦꯔꯦꯜ ꯁꯪꯗ ꯂꯩꯔꯤ꯫ ꯑꯁꯤꯕꯨ ꯍꯛꯆꯥꯡꯁꯤꯡ ꯄꯣꯁꯠꯃꯣꯔꯇꯦꯝ ꯇꯧꯔꯒꯅꯤ ꯍꯥꯏꯕꯒꯤ ꯄꯥꯎ ꯐꯪꯕꯗꯒꯤ ꯏꯃꯨꯡ ꯃꯅꯨꯡ ꯌꯥꯎꯅ ꯀꯨꯀꯤ ꯂꯨꯞꯁꯤꯡꯒꯤ ꯃꯤꯑꯣꯏꯁꯤꯡꯅ ꯗꯤꯁꯇ꯭ꯔꯤꯛ ꯍꯣꯁꯄꯤꯇꯥꯜꯗ ꯉꯥꯏꯗꯨꯅ ꯂꯩꯈꯤ꯫ ꯑꯗꯨꯕꯨ ꯄꯣꯁꯃꯣꯔꯇꯦꯝ ꯇꯧꯒꯗꯕ ꯗꯣꯛꯇꯔꯁꯤꯡ ꯏꯝꯐꯥꯜꯗꯒꯤ ꯂꯥꯛꯀꯗꯕ ꯑꯣꯏꯕꯅ ꯉꯁꯤ ꯄꯥꯡꯊꯣꯛꯄ ꯉꯝꯈꯤꯗꯕꯅꯤ꯫ ꯍꯌꯦꯡ ꯑꯌꯨꯛ ꯄꯨꯡ 8ꯔꯣꯝ ꯇꯥꯕꯗ ꯄꯣꯁꯃꯣꯔꯇꯦꯝ ꯇꯧꯔꯒꯅꯤ꯫ ꯄꯣꯁꯃꯣꯔꯇꯦꯝ ꯇꯧꯔꯕ ꯃꯇꯨꯡ ꯍꯛꯆꯥꯡꯁꯤꯡ ꯂꯩꯔꯣꯜ ꯆꯟꯒꯅꯤ ꯍꯥꯏꯔꯤ꯫ ꯅꯤꯡꯁꯤꯡꯕ ꯌꯥꯕꯗꯤ ꯈꯨꯠꯊꯣꯛꯅꯕ ꯑꯗꯨꯗ ꯂꯩꯈꯤꯗ꯭ꯔꯕ KNAꯒꯤ ꯀꯦꯗꯔ ꯃꯔꯤꯒꯤ ꯍꯛꯆꯥꯡ ꯑꯔꯣꯏꯕ ꯃꯊꯧ ꯃꯉꯝ ꯄꯥꯡꯊꯣꯛꯄ ꯂꯣꯏꯗ꯭ꯔꯤꯕ ꯐꯥꯎꯕ ꯆꯨꯔꯆꯥꯟꯄꯨꯔ ꯗꯤꯁꯇ꯭ꯔꯤꯛ ꯄꯨꯝꯕ ꯇꯣꯇꯦꯜ ꯁꯠꯗꯥꯎꯟ ꯇꯧꯅꯕ ꯃꯤꯂꯤꯇꯦꯟꯠ ꯒ꯭ꯔꯨꯞ UKNAꯅ ꯉꯔꯥꯡ ꯂꯥꯎꯊꯣꯛꯈꯤꯕꯁꯨ ꯂꯩꯔꯤꯕꯅꯤ꯫ MLA KBꯒꯤ ꯃꯊꯛꯇ ꯊꯥꯔꯛꯄ ꯏꯂꯦꯛꯁꯟ ꯄꯤꯇꯤꯁꯟ ꯀꯣꯔꯠꯅ ꯗꯤꯁꯃꯤꯁ ꯇꯧꯈ꯭ꯔꯦ꯫ ꯅꯧꯔꯤꯌꯥ ꯄꯥꯈꯪꯂꯥꯛꯄ ꯀꯦꯟꯗ꯭ꯔꯒꯤ ꯁꯤꯇꯤꯡ MLA ꯁꯒꯣꯜꯁꯦꯝ KBꯒꯤ ꯃꯊꯛꯇ ꯀꯦꯟꯗ꯭ꯔ ꯑꯁꯤꯒꯤ ꯍꯥꯟꯅꯒꯤ MLA Soibam Subhash ꯆꯟꯗ꯭ꯔꯅ ꯊꯥꯔꯛꯄ ꯏꯂꯦꯛꯁꯟ ꯄꯤꯇꯤꯁꯟ ꯑꯃ ꯍꯥꯏ ꯀꯣꯔꯠ ꯑꯣꯐ ꯃꯅꯤꯄꯨꯔꯅ ꯃꯦꯔꯤꯠ ꯂꯩꯇꯦ ꯍꯥꯏꯗꯨꯅ ꯉꯔꯥꯡ ꯗꯤꯁꯃꯤꯁ ꯇꯧꯈ꯭ꯔꯦ꯫ ꯏꯂꯦꯛꯁꯟ ꯄꯤꯇꯤꯁꯟ ꯑꯁꯤꯒꯤ ꯐꯥꯏꯅꯦꯜ ꯍꯤꯌꯔꯤꯡ ꯆꯍꯤ ꯑꯁꯤꯒꯤ ꯃꯦ 5ꯗ ꯄꯥꯡꯊꯣꯛꯇꯨꯅ ꯖꯖꯃꯦꯟꯠ ꯔꯤꯖꯥꯔꯚ ꯇꯧꯗꯨꯅ ꯊꯝꯂꯛꯂꯕ ꯃꯇꯨꯡ ꯉꯁꯤ ꯍꯥꯏ ꯀꯣꯔꯠ ꯑꯣꯐ ꯃꯅꯤꯄꯨꯔꯒꯤ ꯖꯁꯇꯤꯁ ꯑꯍꯟꯗꯦꯝ ꯕꯤꯃꯣꯜꯁꯀꯤ ꯕꯦꯟꯆꯅ MLA ꯁꯒꯣꯜꯁꯦꯝ KBꯒꯤ ꯃꯊꯛꯇ ꯁꯤꯔꯛꯂꯤꯕ ꯃꯔꯥꯜ ꯑꯁꯤ ꯆꯞ ꯆꯥꯕ ꯄ꯭ꯔꯃꯥꯟ ꯐꯪꯗ꯭ꯔꯕꯅ ꯃꯍꯥꯛꯀꯤ ꯃꯊꯛꯇ ꯁꯤꯔꯛꯂꯤꯕ ꯃꯔꯥꯜ ꯑꯁꯤ ꯃꯦꯔꯤꯠ ꯂꯩꯇꯦ ꯍꯥꯏꯅ ꯂꯧꯔꯒ ꯀꯣꯔꯠ ꯑꯁꯤꯅ ꯀꯦꯁ ꯑꯁꯤ ꯗꯤꯁꯃꯤꯁ ꯇꯧꯔꯦ ꯍꯥꯏꯅ ꯑꯣꯔꯗꯔ ꯇꯥꯈꯤꯕꯅꯤ꯫ ꯀꯨꯝꯖꯥ ꯏꯪ 2022ꯗ ꯄꯥꯡꯊꯣꯛꯈꯤꯕ ꯁ꯭ꯇꯦꯠ ꯑꯦꯁꯦꯝꯕ꯭ꯂꯤꯒꯤ ꯃꯤꯈꯜꯒꯤ ꯐꯜ ꯂꯥꯎꯊꯣꯛꯈ꯭ꯔꯕ ꯃꯇꯨꯡ ꯀꯦꯟꯗ꯭ꯔ ꯑꯁꯤꯒꯤ ꯍꯥꯟꯅꯒꯤ MLA Subhash ꯆꯟꯗ꯭ꯔꯅ SKBꯒꯤ ꯃꯊꯛꯇ ꯏꯂꯦꯛꯁꯟ ꯄꯤꯇꯤꯁꯟ ꯑꯗꯨ ꯐꯥꯏꯜ ꯇꯧꯔꯛꯈꯤꯕꯅꯤ꯫ ꯃꯤꯈꯜ ꯑꯗꯨꯒ ꯃꯔꯤ ꯂꯩꯅꯅ SKBꯒꯤ ꯏꯂꯦꯛꯁꯟ ꯑꯦꯐꯤꯗꯦꯚꯤꯠ, ꯅꯣꯃꯤꯅꯦꯁꯟ ꯄꯦꯄꯔꯗ ꯃꯍꯥꯛꯀꯤ ꯑꯦꯗꯨꯀꯦꯁꯟ ꯀ꯭ꯋꯥꯂꯤꯐꯤꯀꯦꯁꯟꯗ ꯑꯔꯥꯟꯕ ꯋꯥꯐꯝ ꯍꯥꯏꯕꯒ ꯂꯣꯏꯅꯅ ꯃꯍꯥꯛꯀꯤ ꯑꯦꯁꯦꯠꯁꯨ ꯂꯣꯠꯁꯤꯜꯂꯦ ꯍꯥꯏꯅ ꯃꯔꯥꯜ ꯁꯤꯗꯨꯅ ꯄꯤꯇꯤꯁꯟ ꯑꯗꯨ ꯍꯥꯏ ꯀꯣꯔꯠ ꯑꯣꯐ ꯃꯅꯤꯄꯨꯔꯗ ꯐꯥꯏꯜ ꯇꯧꯔꯛꯈꯤꯕꯅꯤ꯫ ꯋꯥꯌꯦꯜ ꯀꯥꯇꯤꯒꯤ ꯏꯗꯤꯇꯣꯔꯤꯌꯦꯜ ꯃꯌꯥꯝꯅ ꯊꯝꯖꯔꯤ꯫ ꯃꯄꯥꯡꯒꯜ ꯀꯟꯕ ꯁ꯭ꯇꯦꯠ ꯑꯣꯏꯍꯟꯕ ꯑꯣꯏꯔꯣꯏꯗꯕ ꯗꯤꯃꯥꯟꯗ ꯃꯤꯌꯥꯝꯕꯨ ꯍꯣꯏꯔꯒ ꯄꯨꯕ ꯌꯥꯔꯣꯏ꯫ ꯂꯩꯕꯥꯛ ꯑꯁꯤꯒꯤ ꯑꯋꯥꯡ ꯅꯣꯡꯄꯣꯛ ꯁ꯭ꯇꯦꯠꯁꯤꯡꯒꯤ ꯃꯅꯨꯡꯗ ꯃꯅꯤꯄꯨꯔꯒ ꯌꯨꯝꯂꯣꯟꯅꯅ ꯂꯩꯔꯤꯕꯁꯤ ꯅꯥꯒꯥꯂꯦꯟ, ꯑꯁꯥꯝ ꯑꯃꯁꯨꯡ ꯃꯤꯖꯣꯔꯥꯝꯅꯤ꯫ ꯑꯇꯣꯞꯄ ꯁꯔꯨꯛꯁꯤꯡꯗꯤ ꯃ꯭ꯌꯥꯟꯃꯥꯔꯒ ꯂꯣꯟꯅꯕꯅꯤ꯫ ꯃꯤꯖꯣꯔꯥꯝ ꯍꯥꯏꯔꯤꯕ ꯁ꯭ꯇꯦꯠ ꯑꯁꯤ ꯍꯥꯟꯅ ꯑꯁꯥꯝꯒꯤ ꯁꯔꯨꯛ ꯑꯃ ꯑꯣꯏꯔꯝꯃꯤ꯫ ꯃꯇꯝꯗꯨꯗ ꯂꯨꯁꯥꯏ ꯍꯤꯜꯁ ꯍꯥꯏꯔꯒꯁꯨ ꯈꯪꯅꯔꯝꯃꯤ꯫ ꯅꯥꯒꯥꯂꯦꯟ ꯍꯥꯏꯕ ꯁ꯭ꯇꯦꯠ ꯑꯁꯤꯁꯨ ꯍꯥꯟꯅ ꯑꯁꯥꯝꯒꯤ ꯁꯔꯨꯛ ꯑꯃ ꯑꯣꯏꯅ ꯅꯥꯒꯥ ꯍꯤꯜꯁ ꯍꯥꯏꯅ ꯂꯩꯔꯝꯃꯤ꯫ ꯑꯗꯨꯕꯨ ꯃꯅꯤꯄꯨꯔꯗꯤ ꯃꯅꯤꯡ ꯃꯈꯥ ꯇꯝꯕ ꯅꯤꯡꯊꯧ ꯄꯥꯟꯕ ꯂꯩꯕꯥꯛ ꯑꯃ ꯑꯣꯏꯔꯝꯃꯤ꯫ ꯃꯤꯖꯣꯔꯥꯝꯅ ꯑꯁꯥꯝꯒꯤ ꯁꯔꯨꯛ ꯑꯃ ꯑꯣꯏꯔꯤꯉꯩꯒꯤ ꯑꯉꯟꯕ ꯁꯔꯨꯛꯇ ꯂꯨꯁꯥꯏ ꯃꯤꯖꯣ ꯅꯠꯇꯕ ꯀꯥꯡꯂꯨꯞꯁꯤꯡ ꯃꯤꯖꯣꯔꯥꯝꯗ ꯂꯩꯍꯟꯗꯅꯕ ꯍꯣꯠꯅꯔꯛꯏ꯫ ꯑꯩꯈꯣꯏꯅ ꯉꯁꯤ ꯃꯅꯤꯄꯨꯔꯗ ꯈꯨꯟꯗꯥꯔꯤꯕ ꯀꯨꯀꯤ-ꯖꯧꯁꯤꯡ ꯑꯁꯤꯒꯤ ꯃꯅꯨꯡꯗ ꯈꯥꯏꯕꯣꯛ ꯑꯃꯔꯣꯝꯗꯤ ꯃꯤꯖꯣꯔꯥꯝꯗꯒꯤ ꯇꯥꯟꯊꯣꯔꯛꯄꯅꯤ꯫ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯍꯩꯄꯥ ꯁꯥꯕ ꯀꯨꯀꯤꯖꯣꯒꯤ ꯃꯤꯑꯣꯏ ꯈꯔꯅ ꯆꯨꯔꯆꯥꯟꯄꯨꯔ ꯑꯃꯁꯨꯡ ꯇꯦꯡꯅꯧꯄꯥꯜ ꯗꯤꯁꯇ꯭ꯔꯤꯛꯄꯨ ꯃꯤꯖꯣꯔꯥꯝꯗ ꯄꯨꯟꯅꯕ ꯍꯣꯠꯅꯈꯤ꯫ ꯑꯗꯨꯕꯨ ꯍꯧꯖꯤꯛꯇꯤ ꯑꯣꯏꯊꯣꯛꯄ ꯌꯥꯔꯔꯣꯏꯗꯕ ꯊꯤꯑꯣꯔꯤꯅꯤ ꯍꯥꯏꯕ ꯈꯪꯂꯛꯂꯦ꯫ ꯃꯔꯝꯗꯤ ꯃꯤꯖꯣꯔꯥꯝꯗ ꯃꯤꯖꯣ ꯈꯛꯇꯒꯤ ꯑꯣꯏꯕ ꯁ꯭ꯇꯦꯠ ꯑꯃ ꯑꯣꯏꯅ ꯂꯩꯅꯤꯡꯏ꯫ ꯑꯇꯣꯞꯄ ꯐꯨꯔꯨꯞꯀ ꯄꯨꯜꯂꯒ ꯂꯩꯃꯤꯟꯅꯕ ꯄꯥꯝꯗꯦ꯫ ꯀꯨꯀꯤꯒ ꯃꯩꯇꯩꯒ ꯍꯥꯠꯅꯔꯕ ꯃꯇꯨꯡꯗ ꯃꯤꯖꯣꯔꯥꯝꯒꯤ ꯆꯤꯐ ꯃꯤꯅꯤꯁꯇꯔꯅ ꯀꯨꯀꯤꯖꯧꯁꯤꯡꯒꯤ ꯃꯤꯆꯪ ꯆꯪꯖꯔꯒꯁꯨ ꯃꯈꯣꯏꯒꯤ ꯂꯩꯕꯥꯛꯇ ꯃꯇꯝ ꯈꯔꯒꯤ ꯆꯪꯖꯐꯝꯗꯤ ꯄꯤꯔꯤ, ꯑꯗꯨꯒ ꯃꯤꯖꯣꯔꯥꯝꯗ ꯈꯨꯟꯗꯥ ꯂꯩꯇꯥꯔꯒꯦ ꯍꯥꯏꯔꯒꯗꯤ ꯌꯥꯔꯛꯂꯣꯏ꯫ ꯃꯁꯤꯅ ꯇꯥꯛꯂꯤꯕꯗꯤ ꯀꯨꯀꯤꯖꯧꯁꯤꯡꯅ ꯃꯩꯇꯩꯁꯤꯡꯒ ꯇꯤꯟꯅꯕ ꯌꯥꯔꯔꯣꯏ, ꯂꯩꯃꯤꯟꯅꯕ ꯌꯥꯔꯔꯣꯏ ꯍꯥꯏꯅ ꯈꯜꯂꯒ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕꯁꯤꯗ ꯀꯨꯀꯤꯖꯧꯁꯤꯡꯒꯤ ꯌꯨꯅꯤꯌꯟ ꯇꯦꯔꯤꯇꯣꯔꯤ ꯅꯠꯇ꯭ꯔꯒꯅ ꯁ꯭ꯇꯦꯠ ꯑꯃ ꯁꯦꯝꯂꯛꯄ ꯌꯥꯕꯒꯤ ꯃꯔꯝ ꯂꯩꯇꯦ꯫ ꯃꯁꯤꯒꯤꯁꯨ ꯃꯊꯛꯇ ꯒ꯭ꯔꯦꯇꯔ ꯃꯤꯖꯣꯔꯥꯝ ꯍꯥꯏꯕꯁꯤꯁꯨ ꯃꯤꯖꯣꯁꯤꯡꯅ ꯄꯥꯝꯗꯕ ꯗꯤꯃꯥꯟ ꯑꯣꯏꯔꯤ꯫ ꯃꯩꯇꯩꯒ ꯃꯨꯛꯅꯕ ꯌꯥꯅꯕꯒꯤꯗꯃꯛ ꯍꯥꯟꯅ ꯄꯨꯜꯂꯨ ꯌꯥꯗꯕ, ꯎꯅꯕ ꯌꯥꯗꯕ ꯄꯥꯏꯇꯦ ꯑꯃꯁꯨꯡ ꯀꯨꯀꯤ ꯑꯅꯤ ꯑꯁꯤ ꯍꯧꯖꯤꯛ ꯄꯨꯟꯕ ꯃꯥꯟꯕꯒꯤ ꯋꯥꯅꯤ꯫ ꯊꯥꯡꯒꯩ ꯁꯦꯡꯅꯃꯛꯀꯤꯗꯤ ꯃꯈꯣꯏ ꯑꯅꯤ ꯑꯁꯤ ꯄꯨꯟꯕ ꯌꯥꯗꯕ ꯀꯥꯡꯕꯨ ꯑꯣꯏꯅ ꯂꯩꯔꯛꯈꯤꯕꯅꯤ꯫ ꯑꯃꯔꯣꯝꯗ ꯅꯥꯒꯥ ꯍꯥꯏꯕ ꯁ꯭ꯇꯦꯠ ꯑꯁꯤꯒꯤ ꯏꯟꯗꯤꯖꯤꯅꯁ ꯄꯤꯄꯜ ꯍꯥꯏꯕꯁꯤ ꯅꯥꯒꯥꯂꯦꯟ ꯈꯛꯇꯗ ꯂꯩꯔꯤꯕ ꯅꯥꯒꯥꯁꯤꯡꯅ ꯑꯣꯏꯒꯅꯤ꯫ ꯃꯅꯤꯄꯨꯔꯗ ꯂꯩꯔꯤꯕ ꯅꯥꯒꯥꯁꯤꯡ ꯅꯠꯇ꯭ꯔꯒꯅ ꯑꯔꯨꯅꯥꯆꯜ ꯄ꯭ꯔꯗꯦꯁꯇ ꯂꯩꯔꯤꯕ ꯅꯥꯒꯥꯁꯤꯡ ꯑꯁꯤꯁꯨ ꯃꯈꯣꯏ ꯃꯈꯣꯏꯅ ꯂꯩꯔꯤꯕ ꯁ꯭ꯇꯦꯠꯁꯤꯡ ꯑꯗꯨꯒꯤ ꯏꯟꯗꯤꯖꯤꯅꯁꯅꯤ꯫ ꯅꯥꯒꯥꯂꯦꯟꯗ ꯂꯩꯕ ꯅꯥꯒꯥ ꯅꯠꯇꯅ ꯑꯇꯣꯞꯄ ꯁ꯭ꯇꯦꯠꯁꯤꯡꯒꯤ ꯅꯥꯒꯥꯁꯤꯡ ꯏꯟꯗꯤꯖꯤꯅꯁ ꯅꯠꯇꯦ ꯍꯥꯏꯅ ꯐꯣꯡꯅ ꯂꯥꯎꯊꯣꯔꯛꯂꯤ꯫ ꯐꯤꯚꯝ ꯑꯁꯤꯅ ꯇꯥꯛꯂꯤꯕꯗꯤ NSCN-IMꯒꯤ ꯂꯨꯆꯤꯡ ꯄꯨꯔꯦꯜ ꯑꯣꯏꯔꯤꯕ ꯊꯨꯏꯉꯥꯂꯦꯟ ꯃꯨꯏꯕꯥ ꯑꯁꯤꯁꯨ ꯃꯅꯤꯄꯨꯔꯒꯤ ꯅꯥꯒꯥ ꯑꯁꯦꯡꯕꯅꯤ, ꯅꯥꯒꯥꯂꯦꯟꯒꯤ ꯅꯥꯒꯥ ꯑꯣꯏꯗ꯭ꯔꯦ ꯍꯥꯏꯕꯁꯤ ꯃꯌꯦꯛ ꯁꯦꯡꯂꯤ꯫ ꯀꯔꯤꯒꯨꯝꯕ ꯃꯇꯝꯗ ꯅꯥꯒꯥꯂꯦꯟꯒꯤ ꯏꯟꯗꯤꯖꯤꯅꯁ ꯅꯠꯇꯕ ꯃꯈꯩ ꯅꯥꯒꯥꯂꯦꯟꯗ ꯂꯩꯔꯣꯟ ꯆꯟꯕ ꯌꯥꯔꯣꯏ ꯍꯥꯏꯔꯛꯂꯒꯗꯤ ꯃꯅꯤꯄꯨꯔꯗ ꯄꯨꯔꯛꯂꯒ ꯑꯔꯣꯏꯕ ꯃꯊꯧ ꯃꯉꯝ ꯄꯥꯡꯊꯣꯛꯄ ꯇꯥꯕꯅꯤ꯫ ꯅꯥꯒꯥꯂꯦꯟ ꯍꯥꯏꯕ ꯁ꯭ꯇꯦꯠ ꯑꯁꯤꯗ ꯃꯦꯖꯣꯔꯤꯇꯤ ꯇ꯭ꯔꯥꯏꯕ 17 ꯂꯩ꯫ ꯃꯁꯤꯒꯤꯁꯨ ꯃꯊꯛꯇ Register of Indigenous Inhabitants of Nagaland ꯍꯥꯏꯕꯁꯤꯗ ꯁ꯭ꯇꯦꯠ ꯑꯗꯨꯒꯤ ꯃꯦꯖꯣꯔꯤꯇꯤ ꯇ꯭ꯔꯥꯏꯕ 17 ꯑꯗꯨꯒꯤ ꯃꯅꯨꯡꯗ ꯈꯔꯗꯤ ꯌꯥꯎꯕ ꯌꯥꯔꯣꯏꯗꯧꯔꯤ꯫ ꯃꯈꯣꯏꯒꯤ ꯃꯅꯨꯡꯗ ꯖꯦꯃꯦ, ꯂꯤꯌꯥꯡꯃꯩ, ꯔꯣꯡꯃꯩ ꯑꯃꯁꯨꯡ ꯏꯟꯄꯨꯏ ꯇ꯭ꯔꯥꯏꯕꯁꯤꯡ ꯌꯥꯎꯔꯤ꯫ ꯅꯥꯒꯥꯂꯦꯟ ꯑꯃꯁꯨꯡ ꯃꯤꯖꯣꯔꯥꯝ ꯁ꯭ꯇꯦꯠꯅ ꯃꯈꯣꯏ ꯃꯈꯣꯏꯒꯤ ꯁ꯭ꯇꯦꯠ ꯑꯗꯨꯗ ꯂꯩꯔꯤꯕ ꯌꯦꯜꯍꯧꯃꯤꯁꯤꯡꯒꯤꯗꯃꯛ ꯋꯥꯈꯜ ꯈꯜꯂꯤ꯫ ꯃꯤꯇꯣꯞꯁꯤꯡꯗ ꯂꯝꯒꯤ ꯔꯥꯏꯠ ꯐꯪꯍꯟꯕ ꯄꯥꯝꯗꯦ꯫ ꯂꯩꯉꯥꯛꯀꯤ ꯊꯕꯛ ꯅꯠꯇ꯭ꯔꯒꯅ ꯁ꯭ꯇꯦꯠ ꯑꯗꯨꯒꯤ ꯃꯤꯌꯥꯝꯗ ꯐꯪꯍꯟꯒꯗꯕ ꯀꯥꯟꯅꯕꯁꯤꯡ ꯑꯇꯣꯞꯄ ꯂꯝꯒꯤ ꯅꯥꯒꯥꯁꯤꯡꯅ ꯐꯪꯈ꯭ꯔꯒ ꯃꯈꯣꯏꯒꯤ ꯑꯣꯏꯅ ꯈꯨꯗꯣꯡꯆꯥꯕ ꯃꯥꯡꯍꯧꯒꯗꯕꯗꯨꯒꯤ ꯈꯜꯂꯒ ꯅꯥꯒꯥꯂꯦꯟꯒꯤ ꯅꯥꯒꯥ ꯑꯃꯁꯨꯡ ꯃꯅꯤꯄꯨꯔꯒꯤ ꯅꯥꯒꯥ ꯍꯥꯏꯗꯨꯅ ꯑꯅꯤ ꯊꯣꯛꯅ ꯈꯥꯏꯗꯣꯔꯛꯏ꯫ ꯍꯥꯏꯔꯤꯕ ꯁ꯭ꯇꯦꯠꯁꯤꯡ ꯑꯁꯤꯒꯤ ꯌꯥꯏꯐꯅꯅꯕ ꯊꯕꯛ ꯃꯌꯥꯝ ꯑꯃ ꯇꯧꯔꯛꯄꯗ ꯃꯅꯤꯄꯨꯔꯤ ꯃꯆꯥꯁꯤꯡꯅ ꯆꯌꯦꯠ ꯈꯣꯏꯌꯦꯠꯅꯔꯛꯄꯁꯤ ꯏꯟꯗꯤꯖꯤꯅꯁ ꯑꯣꯏꯔꯤꯕ ꯅꯥꯒꯥꯁꯤꯡꯅ ꯃꯗꯨ ꯌꯥꯅꯤꯡꯗꯦ꯫ ꯃꯁꯤꯅ ꯇꯥꯛꯂꯤꯕꯗꯤ ꯃꯅꯤꯄꯨꯔꯗ ꯂꯩꯔꯤꯕ ꯅꯥꯒꯥꯁꯤꯡ ꯅꯥꯒꯥꯂꯦꯟꯒꯤ ꯅꯥꯒꯥ ꯑꯣꯏꯕ ꯌꯥꯔꯔꯣꯏ ꯍꯥꯏꯕꯁꯤꯅꯤ꯫ ꯒ꯭ꯔꯦꯇꯔ ꯅꯥꯒꯥꯂꯦꯟ ꯅꯠꯇ꯭ꯔꯒꯅ ꯅꯥꯒꯥ ꯇꯥꯕ ꯂꯝ ꯃꯈꯩ ꯑꯦꯗꯃꯤꯅꯤꯁꯇ꯭ꯔꯦꯇꯤꯚ ꯌꯨꯅꯤꯠ ꯑꯃꯒꯤ ꯃꯅꯨꯡꯗ ꯄꯨꯟꯒꯅꯤ ꯍꯥꯏꯔꯛꯄꯗ ꯃꯗꯨꯕꯨ ꯌꯥꯗꯕ ꯃꯤ ꯃꯌꯥꯝ ꯑꯃ ꯊꯣꯛꯂꯛꯀꯗꯧꯔꯤ꯫ ꯑꯣꯏꯔꯛꯂꯤꯕ ꯐꯤꯕꯝꯁꯤꯡ ꯑꯁꯤ ꯃꯨꯟꯅ ꯈꯟꯊꯔꯕ ꯇꯨꯡꯗ NSCN-IMꯒꯤ ꯑꯇꯣ ꯀꯤꯂꯣꯟꯁꯔ ꯃꯅꯤꯄꯨꯔꯒꯤ ꯅꯥꯒꯥ ꯑꯣꯏꯅ ꯂꯩꯇꯕ ꯌꯥꯔꯣꯏ꯫ ꯅꯥꯒꯥꯂꯦꯟꯒꯤ ꯌꯦꯜꯍꯧꯃꯤ ꯅꯥꯒꯥ ꯄꯨꯝꯅꯃꯛꯅꯤ ꯍꯥꯏꯔꯨꯔꯒꯗꯤ ꯌꯥꯔꯛꯂꯣꯏ꯫ ꯐꯤꯕꯝ ꯑꯁꯤꯅ ꯀꯩꯗꯧꯉꯩꯗꯁꯨ ꯍꯧꯔꯛꯂꯤꯕ ꯃꯍꯩꯔꯣꯏꯁꯤꯡꯅ ꯅꯥꯒꯥꯁꯤꯡ ꯑꯃꯠꯇ ꯑꯣꯏꯅ ꯄꯨꯜꯂꯒ ꯑꯦꯗꯃꯤꯅꯤꯁꯇ꯭ꯔꯦꯇꯤꯚ ꯌꯨꯅꯤꯠ ꯑꯃꯒꯤ ꯃꯈꯥꯗ ꯂꯩꯒꯅꯤ ꯍꯥꯏꯕꯒꯤ ꯗꯤꯃꯥꯟ ꯑꯁꯤ ꯑꯣꯏꯊꯣꯛꯄ ꯌꯥꯔꯣꯏꯗꯕ ꯀꯟꯁꯦꯞ ꯑꯃꯅꯤ꯫ ꯃꯁꯤꯅ ꯑꯉꯥꯡ ꯃꯌꯥꯝ ꯑꯃꯗ ꯂꯥꯟꯅ ꯆꯠꯍꯟꯗꯨꯅ ꯃꯅꯤꯄꯨꯔꯗ ꯇꯪꯗꯨ ꯂꯩꯇꯥꯕ ꯑꯣꯏꯍꯟꯅꯕ ꯍꯣꯠꯅꯔꯣꯏꯗꯕꯅꯤ꯫ ꯑꯃꯔꯣꯝꯗ ꯀꯨꯀꯤꯖꯧꯁꯤꯡꯕꯨ ꯃꯩꯇꯩ ꯑꯃꯁꯨꯡ ꯅꯥꯒꯥꯒ ꯄꯨꯟꯕ ꯌꯥꯔꯣꯏ ꯍꯥꯏꯅ ꯈꯜꯂꯤꯕ ꯋꯥꯈꯜꯂꯣꯟ ꯑꯗꯨ ꯊꯥꯗꯣꯛꯀꯗꯕꯅꯤ꯫ ꯌꯥꯅꯗ꯭ꯔꯤꯕꯁꯤ ꯀꯗꯥꯏꯗꯅꯣ ꯍꯥꯏꯔꯒꯗꯤ ꯃꯅꯤꯄꯨꯔꯗ ꯌꯦꯜꯍꯧꯉꯩꯗꯒꯤ ꯂꯩꯔꯛꯄ ꯀꯨꯀꯤꯖꯧ ꯑꯃꯁꯨꯡ ꯃꯄꯥꯟꯗꯒꯤ ꯅꯔꯣꯜ ꯆꯪꯁꯤꯜꯂꯛꯄ ꯀꯨꯀꯤꯖꯧ ꯑꯅꯤꯁꯤ ꯅꯈꯣꯏꯅ ꯑꯃꯠꯇ ꯑꯣꯏꯅ ꯂꯧꯒꯅꯨ, ꯃꯈꯣꯏ ꯃꯔꯝꯗ ꯍꯟꯈꯤꯁꯅꯨ꯫ ꯃꯗꯨ ꯅꯠꯇꯅ ꯅꯈꯣꯏꯅ ꯃꯁꯤꯡ ꯌꯥꯝꯈꯠꯂꯛꯂꯒ ꯃꯤꯖꯣꯔꯥꯝꯒ ꯄꯨꯟꯒꯅꯤ ꯍꯥꯏꯕꯁꯨ ꯑꯣꯏꯕ ꯌꯥꯔꯣꯏ꯫ ꯑꯗꯨꯒ ꯌꯨꯅꯤꯌꯟ ꯇꯦꯔꯤꯇꯣꯔꯤ ꯑꯃ ꯐꯪꯒꯅꯤ ꯍꯥꯏꯕꯒꯤ ꯃꯪꯂꯥꯟꯁꯨ ꯑꯣꯏꯕ ꯌꯥꯔꯣꯏ꯫ ꯑꯗꯨꯒ ꯌꯨꯅꯤꯌꯟ ꯇꯦꯔꯤꯇꯣꯔꯤ ꯑꯃ ꯐꯪꯒꯅꯤ ꯍꯥꯏꯕꯒꯤ ꯃꯪꯂꯥꯟꯁꯨ ꯃꯪꯐꯥꯎꯅꯔꯣꯏ꯫ ꯃꯗꯨꯒꯤ ꯃꯍꯨꯠꯇ ꯑꯩꯈꯣꯏ ꯃꯅꯤꯄꯨꯔ ꯃꯆꯥꯅꯤ, ꯁ꯭ꯇꯦꯠ ꯑꯁꯤ ꯃꯄꯥꯡꯒꯜ ꯀꯜꯍꯜꯂꯒ ꯑꯩꯈꯣꯏ ꯄꯨꯟꯅ ꯅꯨꯡꯁꯤ ꯆꯥꯟꯅꯅ ꯂꯩꯃꯤꯟꯅꯒꯅꯤ ꯍꯥꯏꯕ ꯋꯥꯈꯜ ꯑꯁꯤ ꯈꯛꯇꯃꯛ ꯈꯟꯒꯗꯕꯅꯤ꯫ ꯆꯨꯔꯆꯥꯟꯄꯨꯔ ꯍꯥꯏꯕꯁꯤ ꯑꯇꯣꯞꯄ ꯂꯩꯕꯥꯛ ꯑꯃ ꯅꯠꯇꯦ, ꯏꯟꯗꯤꯌꯥꯒꯤ ꯂꯣ ꯆꯠꯅꯔꯤꯕꯅꯤ꯫ ꯆꯍꯤ ꯅꯧꯔꯤꯕ ꯑꯉꯥꯡ ꯃꯌꯥꯝ ꯑꯃꯗ ꯅꯣꯡꯃꯩ ꯄꯤꯁꯤꯟꯗꯨꯅ ꯑꯔꯥꯟꯕ ꯋꯥꯈꯜꯗ ꯃꯅꯤꯡ ꯇꯝꯕꯒꯤ ꯏꯊꯤꯜ ꯑꯃꯨꯛ ꯄꯤꯁꯤꯟ, ꯁꯦꯄꯔꯦꯠ ꯑꯦꯗꯃꯤꯅꯤꯁꯇ꯭ꯔꯦꯁꯟꯒꯤ ꯋꯥ ꯑꯃꯨꯛ ꯉꯥꯡꯁꯤꯟ, ꯌꯨꯅꯤꯌꯟ ꯇꯦꯔꯤꯇꯣꯔꯤ ꯇꯥꯟꯒꯗꯕꯅꯤ ꯍꯥꯏꯅ ꯑꯃꯨꯛ ꯍꯟꯖꯤꯟ ꯇꯧꯗꯨꯅ ꯅꯧꯔꯤꯕ ꯑꯉꯥꯡꯁꯤꯡꯒꯤ ꯋꯥꯈꯜꯂꯣꯟ ꯑꯔꯥꯟꯕ ꯂꯝꯕꯤꯗ ꯄꯨꯅꯕ ꯍꯣꯠꯅꯒꯅꯨ꯫ ꯃꯇꯥꯡ ꯑꯁꯤꯗ ꯄꯟꯖꯅꯤꯡꯕ ꯋꯥꯐꯝꯗꯤ, ꯃꯅꯤꯄꯨꯔꯗ ꯂꯩꯔꯤꯕ ꯅꯥꯒꯥꯁꯤꯡ ꯁ꯭ꯇꯦꯠ ꯑꯁꯤꯒꯤ ꯌꯦꯜꯍꯧꯃꯤꯅꯤ꯫ ꯃꯅꯤꯄꯨꯔꯗ ꯃꯍꯧꯁꯥꯗꯒꯤ ꯂꯩꯔꯛꯂꯕ ꯀꯨꯀꯤꯁꯤꯡ ꯃꯅꯤꯄꯨꯔ ꯂꯩꯉꯥꯛꯅ ꯊꯣꯛꯈꯤꯕ ꯅꯣꯇꯤꯐꯤꯀꯦꯁꯟꯒꯤ ꯃꯇꯨꯡ ꯏꯟꯅ ꯆꯍꯤꯗ ꯌꯦꯡꯂꯒꯗꯤ ꯌꯦꯜꯍꯧꯃꯤ ꯑꯗꯨꯝ ꯑꯣꯏꯍꯜꯂꯤ꯫ ꯍꯥꯏꯕꯗꯤ ꯑꯩꯈꯣꯏ ꯄꯨꯟꯅ ꯑꯗꯨꯝ ꯉꯜꯂꯤꯉꯩꯗꯒꯤ ꯂꯩꯃꯤꯟꯅꯔꯛꯏ꯫ ꯃꯆꯦꯠ ꯃꯀꯥꯏꯒꯤ ꯋꯥꯈꯜ ꯊꯥꯗꯣꯛꯅꯔꯒ ꯑꯄꯨꯟꯕ ꯃꯄꯥꯡꯒꯜ ꯀꯟꯕ ꯃꯅꯤꯄꯨꯔ ꯑꯃ ꯑꯣꯏꯍꯟꯁꯤ ꯍꯥꯏꯖꯅꯤꯡꯉꯤ ꯍꯥꯏꯕ ꯋꯥꯌꯦꯜ ꯀꯇꯤꯒꯤ ꯏꯗꯤꯇꯣꯔꯤꯌꯦꯜ ꯃꯌꯥꯝꯅ ꯊꯝꯖꯔꯤ꯫ ꯑꯗꯨꯒ ꯇꯦꯟꯇꯛꯅ ꯑꯁꯨꯝꯅ ꯃꯌꯥꯝꯅ ꯊꯝꯖꯒꯦ꯫ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦꯅ ꯆꯦꯅꯦꯜꯁꯤꯒꯤ ꯃꯥꯏꯀꯩꯗꯒꯤ ꯃꯌꯥꯝꯐꯝꯗ ꯃꯈꯥ ꯇꯥꯅ ꯊꯝꯖꯔꯤ꯫